ꯑꯩꯈꯣꯏꯅ ꯃꯦꯗꯤꯇꯦꯁꯟ ꯇꯧꯕꯁꯦ, ꯃꯦꯗꯤꯇꯦꯁꯟ ꯇꯧꯕꯁꯦ ꯈ꯭ꯋꯥꯏ ꯐꯥꯔꯁꯇ ꯃꯥꯒꯤ ꯁ꯭ꯇꯦꯞ ꯑꯍꯨꯝ ꯑꯃ ꯂꯩꯕꯅꯦꯕꯀꯣ꯫ ꯑꯩ ꯑꯗꯨ ꯅꯣꯏꯗ ꯑꯍꯣ꯫ ꯑꯗꯨ ꯃꯦꯗꯤꯇꯦꯁꯟ ꯇꯧꯕꯁꯦ ꯌꯦꯡꯉꯣꯕꯀꯣ꯫ ꯁꯤꯗ ꯑꯩꯈꯣꯏꯒꯤ ꯄꯣꯏꯟ A, point B ꯍꯥꯏꯅ ꯂꯥꯛꯑꯦꯕꯀꯣ꯫ ꯁꯤꯗ A ꯍꯥꯏꯔꯁꯦ, C ꯍꯥꯏꯔꯁꯦ, ꯁꯤꯗ C ꯍꯥꯏꯔꯁꯦ꯫ ꯁꯤꯒꯤ ꯂꯩꯕꯁꯦ ꯌꯦꯡꯉꯣ, ꯏꯆꯤꯟ ꯏꯅꯥꯎꯁꯦ꯫ ꯑꯩꯈꯣꯏ ꯃꯦꯗꯤꯇꯦꯁꯟ ꯇꯧꯕꯁꯦ ꯃꯥꯅ ꯑꯣꯏꯅ ꯍꯥꯏꯔꯛꯄꯗꯨꯗ ꯑꯩꯅ ꯏꯁꯥ ꯏꯇꯣꯝꯇ ꯃꯥꯅ ꯍꯥꯏꯔꯛꯄꯗꯨꯗꯒꯤ ꯈꯔ ꯍꯦꯟꯅ ꯂꯧꯁꯟꯖꯈ꯭ꯔꯕꯅꯦꯕ ꯑꯣꯏꯅꯀꯣ꯫ ꯑꯩꯅ ꯐꯪꯕ ꯐꯪꯗꯕ ꯃꯥꯅ ꯍꯥꯏꯔꯛꯑꯕꯅꯤꯅ ꯑꯩꯁꯦ ꯊꯥꯖꯕꯗꯒꯤ ꯇꯧꯈ꯭ꯔꯕꯅꯤꯀꯣ꯫ ꯑꯩꯈꯣꯏꯅ ꯃꯦꯗꯤꯇꯦꯁꯟ ꯇꯧꯕꯁꯦ ꯁꯤꯗꯒꯤ ꯇꯧꯕ ꯍꯧꯔꯤꯅꯦꯕ꯫ ꯋꯥꯈꯜ ꯆꯥꯏꯊꯣꯛꯇꯕꯤꯗ ꯃꯦꯗꯤꯇꯦꯁꯟ ꯇꯧꯔꯤꯅꯦꯕ ꯁꯤꯒꯤꯁꯦ꯫ ꯁꯣꯔ ꯁꯥꯟꯅꯕ ꯍꯧꯔꯕꯅꯦꯕ ꯁꯤꯗ꯫ ꯁꯤꯗ ꯍꯦꯛ ꯁꯥꯟꯅꯕ ꯍꯧꯕꯁꯤꯗ ꯑꯩꯈꯣꯏꯅ ꯒ꯭ꯌꯥꯟ ꯇꯥꯔꯛꯄ ꯌꯥꯎꯕꯅꯦꯕ꯫ ꯑꯦ, ꯑꯩꯁꯦ ꯋꯥꯈꯜ ꯆꯥꯏꯊꯣꯔꯛꯑꯦꯅ꯫ Bꯁꯤꯗ ꯂꯥꯛꯑꯅꯦꯕ꯫ ꯁꯤ ꯃꯦꯗꯤꯇꯦꯁꯟ ꯇꯧꯔꯤꯅꯤꯀꯣ Aꯁꯦ꯫ Bꯁꯤꯗ ꯌꯧꯔꯛꯏꯁꯤꯅ ꯑꯃꯨꯛ ꯅꯪ ꯋꯥꯈꯜ ꯆꯥꯏꯊꯣꯛꯑꯦꯅ ꯈꯜꯂꯤꯅꯦꯕ꯫ ꯁꯤ ꯋꯥꯈꯜ ꯆꯥꯏꯊꯣꯛꯄꯁꯦ, ꯑꯦ, ꯑꯩꯁꯦ ꯋꯥꯈꯜ ꯆꯥꯏꯊꯣꯛꯑꯦꯅ ꯑꯃꯨꯛ ꯅꯁꯥ ꯅꯇꯣꯝꯇ ꯔꯤꯌꯦꯂꯥꯏꯁ ꯇꯧꯕ ꯑꯃꯃꯨꯛ ꯂꯥꯛꯑꯅꯦꯕ꯫ ꯁꯤꯒꯤ ꯔꯤꯌꯦꯂꯥꯏꯁ ꯇꯧꯔꯛꯄꯁꯦ, ꯑꯦ, ꯑꯩꯁꯦ ꯋꯥꯈꯜ ꯆꯥꯏꯊꯣꯛꯑꯦ, ꯑꯗꯨ ꯑꯣꯏꯔꯒꯗꯤ ꯉꯁꯥꯏꯒꯤ ꯃꯦꯗꯤꯇꯦꯁꯟꯗꯣ ꯑꯃꯨꯛ ꯂꯥꯛꯑꯒꯦ ꯍꯥꯏꯕꯁꯦ, ꯁꯤꯒꯤꯁꯤꯅꯦꯕ ꯃꯦꯗꯤꯇꯦꯁꯟ ꯇꯧꯕ ꯍꯥꯏꯁꯦ ꯑꯣꯏꯔ ꯂꯩꯔꯝꯃꯦꯕ ꯃꯥꯅ ꯍꯥꯏꯕ ꯃꯇꯝꯗ꯫ ꯁꯤꯒꯤꯁꯤꯅ ꯀꯃꯥꯏꯅ ꯇꯧꯒꯦꯗ, ꯌꯦꯡꯉꯨꯀꯣ, ꯑꯩꯅ ꯍꯥꯏꯕꯗꯨꯗꯤ ꯑꯦꯛꯁꯄ꯭ꯂꯦꯟꯁꯦ ꯑꯩ ꯈꯨꯗꯛꯇ ꯍꯥꯏꯖꯤꯜꯂꯛꯄꯅꯤꯅ ꯈꯔ ꯐꯖꯗ꯭ꯔꯦ꯫ Aꯁꯤꯗ ꯑꯩꯈꯣꯏꯁꯦ ꯃꯦꯗꯤꯇꯦꯁꯟ ꯇꯧꯔ ꯂꯩꯔꯦꯕ, ꯑꯩꯈꯣꯏꯁꯦ B ꯂꯥꯛꯄꯁꯤꯗ ꯋꯥꯈꯜ ꯆꯥꯏꯊꯣꯔꯛꯑꯦꯕ꯫ ꯋꯥꯈꯜ ꯆꯥꯏꯊꯣꯔꯛꯄꯁꯦ ꯁꯤꯁꯤꯅ ꯑꯃꯨꯛ ꯈꯪꯉꯦꯕ, ꯑꯣꯏ, ꯑꯩꯁꯦ ꯋꯥꯈꯜ ꯆꯥꯏꯊꯣꯔꯛꯑꯦꯅ ꯁꯤꯁꯤꯅ ꯈꯪꯉꯦꯕ꯫ ꯋꯥꯈꯜ ꯆꯥꯏꯊꯣꯔꯛꯑꯕꯅꯤꯅ ꯑꯩ ꯉꯁꯥꯏꯒꯤ ꯃꯦꯗꯤꯇꯦꯁꯟꯗꯨꯗ ꯑꯃꯨꯛ ꯂꯥꯛꯑꯒꯦꯅ ꯃꯦꯗꯤꯇꯦꯁꯟꯗ ꯂꯥꯛꯄꯅꯦꯕ꯫ ꯁꯤꯒꯤꯁꯤꯅ ꯃꯦꯗꯤꯇꯦꯁꯟꯁꯦ ꯑꯣꯏꯔ ꯂꯩꯔꯝꯃꯦꯕ꯫ ꯁꯤꯒꯤꯁꯤꯅ ꯑꯃꯨꯛ ꯀꯩꯗ ꯀꯥꯟꯅꯒꯦ ꯍꯥꯏꯕ ꯃꯇꯝꯗ, ꯑꯩꯅ ꯀꯩꯅꯣꯝ ꯍꯥꯏꯔꯒꯦꯅꯦ, ꯑꯩ ꯍꯧꯖꯤꯛ ꯁꯤꯗ ꯀꯩꯅꯣ ꯇꯧꯔꯦꯕ, ꯇꯨꯝꯕ ꯍꯧꯒꯠꯂꯛꯑꯦꯕꯀꯣ꯫ ꯇꯨꯝꯕ ꯍꯧꯒꯠꯂꯛꯑꯒ ꯑꯩꯁꯦ ꯐꯠꯇꯕ ꯊꯕꯛ ꯑꯃ ꯇꯧꯗꯣꯔꯦꯕ, ꯑꯩꯁꯦ ꯐꯣꯟ ꯁ꯭ꯀ꯭ꯔꯣꯜ ꯇꯧꯔ ꯂꯩꯗꯣꯔꯦꯕ꯫ ꯁ꯭ꯀ꯭ꯔꯣꯜ ꯇꯧꯔꯛꯑꯦꯕꯀꯣ꯫ ꯇꯧꯕꯁꯦ ꯑꯩ ꯏꯁꯥ ꯏꯇꯣꯝꯇ, ꯑꯦ, ꯁꯤꯒꯤ ꯄꯣꯠꯁꯦ ꯐꯠꯇꯦꯅ ꯒ꯭ꯌꯥꯟ ꯇꯥꯖꯔꯛꯑꯦꯕ꯫ ꯒ꯭ꯌꯥꯟ ꯇꯥꯖꯔꯛꯄꯗꯩꯗꯤ ꯑꯩꯁꯦ ꯇꯛ ꯂꯥꯎꯅ ꯍꯧꯒꯠꯂꯒ ꯉꯁꯥꯏꯒꯤ ꯑꯐꯕ ꯑꯩ ꯊꯕꯛ ꯑꯇꯣꯞꯄ ꯑꯃ ꯑꯣꯏꯅ ꯇꯧꯈ꯭ꯔꯦꯕ꯫ ꯁꯤꯒꯤ ꯃꯦꯗꯤꯇꯦꯁꯟꯗꯒꯤ ꯐꯪꯕꯅꯦꯅ ꯈꯜꯂꯦ ꯑꯩꯗꯤ꯫ ꯅꯣꯏ ꯂꯧꯁꯟꯕ ꯉꯝꯕꯤꯕ꯭ꯔꯥ? ꯑꯩ ꯍꯥꯏꯁꯦ ꯌꯦꯡꯉꯨꯀꯣ꯫ ꯍꯥꯏꯗꯤ ꯁꯤꯗꯒꯤ Aꯁꯤꯗ ꯑꯩꯈꯣꯏꯁꯦ ꯁꯣꯔ ꯍꯣꯟꯕ ꯁꯥꯟꯅꯔ ꯂꯩꯔꯝꯃꯤꯅꯦꯕ꯫ ꯋꯥꯈꯜ ꯆꯥꯏꯊꯣꯔꯛꯑꯦꯕ, ꯑꯩꯈꯣꯏ ꯂꯥꯡꯐꯥꯡ ꯈꯜꯂꯛꯑꯦꯕ꯫ ꯂꯥꯡꯐꯥꯡ ꯈꯟꯕꯁꯦ ꯑꯩꯈꯣꯏꯅ ꯑꯃꯨꯛ, ꯑꯦ, ꯑꯩꯁꯦ ꯂꯥꯡꯐꯥꯡ ꯈꯜꯂꯦꯅ ꯑꯃꯨꯛ ꯏꯁꯥ ꯏꯇꯣꯝꯇ ꯔꯤꯌꯦꯂꯥꯏꯁ ꯇꯧꯖꯔꯛꯑꯦꯕ꯫ ꯁꯤꯁꯦ ꯁꯤꯅꯦꯕ꯫ ꯑꯗꯨꯗꯤ ꯏꯁꯥ ꯏꯇꯣꯝꯇ ꯔꯤꯌꯦꯂꯥꯏꯁ ꯇꯧꯔꯛꯑ ꯃꯇꯨꯡꯗ ꯉꯁꯥꯏꯒꯤ ꯃꯦꯗꯤꯇꯦꯁꯟꯗꯨꯗ ꯑꯃꯨꯛ ꯍꯜꯂꯛꯄꯅꯦꯕ꯫ ꯁꯤꯒꯤ ꯄꯣꯠꯁꯦ ꯀꯩꯅꯣꯗ, ꯃꯦꯗꯤꯇꯦꯁꯟꯁꯤꯅ ꯐꯪꯍꯟꯕꯅꯦꯅ ꯈꯜꯂꯦ ꯑꯩꯗꯤ ꯍꯟꯗꯛꯀꯤ ꯃꯇꯥꯡꯁꯤꯗꯀꯣ꯫ ꯍꯥꯏꯗꯤ ꯑꯩꯅ ꯀꯩꯅꯣꯝꯃ ꯍꯧꯖꯤꯛ ꯍꯥꯏꯔꯁꯤꯅꯦꯕ, ꯋꯥꯊꯤ ꯇꯧꯗꯣꯏ ꯇꯧꯔ ꯂꯩꯔꯦ ꯍꯥꯏꯔꯁꯦꯕ꯫ ꯑꯩꯅ ꯂꯥꯏꯔꯤꯛ ꯄꯥꯗꯣꯏ ꯃꯍꯨꯠꯁꯤꯗ ꯑꯩꯅ ꯐꯣꯟ ꯑꯃ ꯄꯥꯏꯔꯒ ꯂꯩꯔꯦ ꯍꯥꯏꯔꯁꯦꯕ꯫ ꯑꯗꯨꯑꯣꯏꯗꯤ ꯑꯩ ꯏꯁꯥ ꯏꯇꯣꯝ ꯈꯪꯖꯔꯛꯑꯦꯕ, ꯑꯣ, ꯑꯩꯅ ꯇꯧꯔꯤꯁꯦ ꯁꯣꯏꯔꯦꯀꯣꯅ꯫ ꯑꯗꯨ ꯑꯣꯏꯔꯒꯗꯤ ꯁꯤꯒꯤ ꯔꯤꯌꯦꯂꯥꯏꯁ ꯇꯧꯔꯛꯄꯗꯒꯤꯗꯤ ꯑꯩ ꯉꯁꯥꯏꯒꯤ ꯕꯦꯛꯇꯨꯗ ꯑꯃꯨꯛ ꯂꯥꯛꯍꯜꯂꯦꯕ꯫ ꯁꯤꯒꯤꯁꯦ ꯃꯦꯗꯤꯇꯦꯁꯟ ꯇꯧꯕꯅ ꯀꯥꯟꯅꯕꯅꯦꯅ ꯈꯜꯂꯦ ꯑꯩꯒꯤ ꯃꯣꯠꯇꯗꯤ, ꯑꯩ ꯏꯁꯥꯒꯤꯗ ꯑꯣꯏꯅ ꯐꯪꯖꯕ ꯃꯇꯝꯗꯗꯤꯀꯣ꯫ ꯑꯗ ꯑꯇꯩ ꯃꯌꯥꯝ ꯑꯃꯁꯨ ꯂꯩꯔꯤ ꯍꯥꯏ, ꯍꯥꯏꯗꯤ ꯂꯤꯚ ꯏꯟ ꯗ ꯃꯣꯃꯦꯟ ꯑꯣꯏꯅꯕ꯫ ꯃꯥꯏꯟ ꯋꯥꯟꯗꯔꯤꯡ ꯌꯥꯝ ꯇꯧꯋꯦꯕꯀꯣ ꯑꯩꯗꯤ, ꯍꯥꯏꯗꯤ ꯃꯣꯟꯗ꯭ꯔꯪ ꯌꯥꯝ ꯁꯥꯟꯅꯕ꯫ ꯅꯣꯏꯗꯤ ꯁꯥꯟꯅꯕ ꯌꯥꯎꯗ꯭ꯔꯣ? ꯑꯩꯗꯤ ꯃꯣꯟꯗ꯭ꯔꯪ ꯌꯥꯝ ꯁꯥꯟꯅꯩꯕ꯫ ꯑꯩ ꯖꯤꯝꯗꯒ ꯁꯥꯟꯅꯕꯁꯦꯀꯣ, ꯌꯥꯎꯏꯗ꯫ ꯍꯥꯏꯗꯤ ꯃꯣꯟꯗ꯭ꯔꯪ ꯁꯥꯟꯅꯕꯁꯦ ꯅꯨꯡꯗꯤ ꯅꯨꯡꯉꯥꯏꯕꯅꯦꯕꯀꯣ꯫ ꯁꯤꯒꯤꯁꯦ ꯁꯣꯏꯗꯤ ꯁꯣꯏꯔꯤꯅꯦꯕꯀꯣ꯫ ꯍꯥꯏꯗꯤ ꯌꯥꯝ ꯂꯩꯕꯅꯦ ꯅꯨꯄꯤ ꯀꯥꯏꯅꯕ ꯃꯇꯥꯡꯗ꯫ ꯑꯩꯅ ꯃꯥꯜꯗꯦꯇꯤꯞ ꯊꯤꯡꯀꯤꯡ ꯀꯥꯏꯅꯒ ꯑꯃ ꯊꯦꯡꯅꯈꯤꯕꯅꯦ꯫ ꯍꯥꯏꯗꯤ ꯑꯩꯈꯣꯏꯅ ꯒꯥꯔꯤꯒ ꯊꯧꯔꯤꯉꯩꯗ, ꯁꯤꯕꯨꯗꯤ ꯑꯗꯨꯝ ꯊꯣꯛꯄꯅꯦ ꯑꯌꯥꯝꯕ ꯃꯇꯝꯗ꯫